ꯑꯁꯤꯒꯤ ꯑꯅꯤꯒꯤ ꯈꯣꯏꯖꯃꯥꯟ ꯇꯥꯕꯤꯒꯤ ꯂꯥꯟꯐꯝꯗ ꯊꯋꯥꯏꯅ ꯀꯠꯈ꯭ꯔꯕ ꯅꯤꯉꯣꯝꯕꯝ ꯏꯕꯣꯝꯆꯥ ꯃꯩꯇꯩꯒꯤ ꯃꯐꯝꯗ ꯂꯥꯏꯅꯤꯡꯊꯧ ꯁꯅꯥꯃꯍꯤ ꯇꯦꯝꯄꯜ ꯕꯣꯔꯗ, LSTBꯅ ꯆꯤꯡꯗꯣꯏ ꯑꯊꯧꯕ ꯃꯤꯡꯊꯣꯜ ꯄꯤꯗꯨꯅ ꯂꯩꯕꯥꯛꯀꯤ ꯊꯥꯛꯇ ꯏꯀꯥꯏ ꯈꯨꯝꯅꯕ ꯎꯠꯇꯨꯅ ꯉꯁꯤ ꯍꯌꯦꯡ ꯈꯣꯡꯕꯥꯜ ꯎꯐꯣꯡ ꯌꯨꯝꯐꯝ ꯏꯝꯐꯥꯜꯗ ꯂꯩꯕ ꯂꯥꯏꯅꯤꯡꯊꯧ ꯁꯅꯥꯃꯍꯤ ꯂꯥꯏꯁꯪꯗ ꯂꯥꯟꯅ ꯊꯧꯔꯝ ꯄꯥꯡꯊꯣꯛꯈ꯭ꯔꯦ꯫ ꯉꯁꯤ ꯄꯥꯡꯊꯣꯛꯈꯤꯕ ꯊꯧꯔꯝ ꯑꯁꯤ ꯏꯔꯩꯕꯥꯛ ꯀꯟꯅꯕꯒꯤ ꯂꯥꯟꯐꯝꯗ ꯂꯩꯈꯤꯗ꯭ꯔꯕ ꯅꯤꯉꯣꯝꯕꯝ ꯏꯕꯣꯝꯆꯥ ꯃꯩꯇꯩꯒꯤ ꯂꯩꯍꯧꯔꯤꯕ ꯏꯃꯨꯡ ꯃꯅꯨꯡꯒꯤ ꯃꯤꯑꯣꯏꯁꯤꯡ ꯌꯥꯎꯅ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯗꯨꯅ ꯆꯤꯡꯗꯣꯏ ꯑꯊꯧꯕ ꯃꯤꯡꯊꯣꯜ ꯄꯤꯈ꯭ꯔꯕ ꯏꯕꯣꯝꯆꯥ ꯃꯩꯇꯩꯒꯤ ꯐꯣꯇꯣꯗ ꯂꯩ ꯀꯠꯇꯨꯅ ꯃꯍꯥꯛꯅ ꯍꯤꯡꯂꯤꯉꯩ ꯃꯇꯝꯗ ꯄꯥꯝꯖꯔꯝꯕ ꯁꯅꯥꯃꯍꯤ ꯂꯥꯏꯅꯤꯡꯗ ꯁꯤꯟꯕꯅꯤ ꯍꯥꯏꯅ LSTBꯒꯤ ꯚꯥꯏꯁ ꯄ꯭ꯔꯁꯤꯗꯦꯟꯠ ꯕꯤꯗ꯭ꯌꯥꯄꯇꯤ ꯁꯦꯟꯖꯝꯅ ꯍꯥꯏꯔꯤ꯫ ꯑꯣꯏꯈ꯭ꯔꯕ ꯅꯤꯉꯣꯝꯕꯝ ꯏꯕꯣꯝꯆꯥ ꯃꯩꯇꯩꯗ ꯂꯥꯏꯅꯤꯡꯊꯧ ꯁꯅꯥꯃꯍꯤꯅ ꯆꯤꯡꯗꯣꯏ ꯑꯊꯧꯕ ꯍꯥꯏꯗꯨꯅ ꯃꯤꯡꯊꯣꯜ ꯑꯁꯤ ꯉꯁꯤ ꯑꯩꯈꯣꯏꯅ ꯄꯤꯗꯨꯅ ꯈ꯭ꯋꯥꯏ 10ꯗ ꯂꯥꯟꯊꯣꯛꯆꯔꯤ꯫ ꯃꯍꯥꯛꯀꯤ ꯑꯁꯤꯒꯨꯝꯂꯕ ꯃꯊꯧꯅꯥ ꯑꯗꯨ ꯑꯩꯈꯣꯏꯅ ꯃꯇꯝ ꯄꯨꯝꯅꯃꯛꯇ ꯏꯀꯥꯏ ꯈꯨꯝꯅꯖꯕꯒ ꯂꯣꯏꯅꯅ ꯇꯨꯡ ꯀꯣꯏꯅ ꯃꯍꯥꯛꯀꯤ ꯃꯤꯡꯆꯠ ꯑꯁꯤ ꯂꯩꯍꯧꯅꯕꯒꯤꯗꯃꯛꯇ, ꯃꯍꯥꯛꯀꯤ ꯃꯇꯨꯡ ꯏꯟꯅꯕꯒꯤꯗꯃꯛꯇ, ꯈꯣꯡꯗꯣꯏ ꯏꯜꯂꯛꯅꯕꯒꯤꯗꯃꯛꯇ, ꯏꯔꯩꯆꯥ ꯀꯌꯥꯁꯨ ꯌꯥꯎꯔꯛꯅꯕꯒꯤꯗꯃꯛꯇ ꯑꯗꯨꯒꯨꯝꯂꯕ ꯆꯤꯡꯒꯣꯏ ꯑꯊꯧꯕ ꯑꯁꯤꯒꯤꯗꯃꯛꯇ ꯈꯟꯖꯔꯦ ꯍꯥꯏꯔꯀꯥꯟꯗ, ꯑꯗꯨꯒꯨꯝꯂꯕ ꯃꯥꯏꯀꯩ ꯃꯔꯤ ꯁꯨꯡꯗꯥꯏ ꯅꯤꯄꯥꯟꯗ ꯂꯣꯏꯖꯤ ꯆꯣꯌꯥ ꯀꯌꯥꯗ ꯑꯗꯨꯒꯨꯝꯂꯕ ꯊꯋꯥꯏꯅ ꯄꯟꯊꯥ ꯑꯣꯏꯈ꯭ꯔꯕ ꯀꯌꯥꯒꯤꯗꯃꯛꯇ ꯂꯥꯏꯅꯤꯡꯊꯧ ꯁꯅꯥꯃꯍꯤ ꯇꯦꯝꯄꯜ ꯕꯣꯔꯗꯅ ꯑꯗꯨꯒꯨꯝꯂꯕ ꯌꯥꯝꯅ ꯂꯨꯝꯅ ꯂꯧꯖꯔꯦ꯫ ꯁꯅꯥꯃꯍꯤ ꯇꯦꯝꯄꯜ ꯕꯣꯔꯗꯀꯤ ꯃꯥꯏꯕ ꯂꯣꯏꯁꯪ, ꯃꯥꯏꯕꯤ ꯂꯣꯏꯁꯪ ꯑꯃꯗꯤ ꯄꯦꯅꯥ ꯂꯣꯏꯁꯪ, ꯏꯁꯩ ꯂꯣꯏꯁꯪꯁꯤꯡꯅ ꯃꯄꯨꯒꯤ ꯃꯤꯡꯈꯩ ꯁꯛ ꯁꯣꯟꯗꯨꯅ ꯏꯔꯥꯠ ꯏꯁꯣꯟ ꯑꯃꯗꯤ ꯏꯁꯩꯒꯤ ꯊꯧꯒꯜ ꯇꯧꯈꯤ꯫ ꯔꯤꯂꯤꯐ ꯀꯦꯝꯞꯁꯤꯡꯗ ꯂꯩꯔꯤꯕ ꯃꯤꯑꯣꯏꯁꯤꯡ ꯌꯥꯎꯅ ꯑꯃꯗꯤ ꯁꯛꯅꯥꯏꯔꯕ ꯃꯤꯑꯣꯏ ꯀꯌꯥꯅ ꯑꯊꯧꯕ ꯏꯕꯣꯝꯆꯥꯒꯤ ꯁꯛꯇꯝꯗ ꯂꯩ ꯀꯠꯈꯤꯕꯒ ꯂꯣꯏꯅꯅ ꯏꯃꯨꯡ ꯃꯅꯨꯡꯗ ꯇꯦꯡꯕꯥꯡ ꯄꯤꯈꯤ꯫ ꯉꯁꯤꯒꯤ ꯊꯧꯔꯝꯗ ꯏꯔꯩꯕꯥꯛ ꯀꯟꯕꯒꯤ ꯂꯥꯟꯐꯝꯗ ꯊꯋꯥꯏ ꯀꯠꯈ꯭ꯔꯕꯁꯤꯡꯒꯤ ꯃꯐꯝꯗ ꯑꯋꯥꯕ ꯐꯣꯡꯗꯣꯛꯄ ꯑꯣꯏꯅ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯈꯤ꯫ ꯁꯅꯥꯃꯍꯤ ꯇꯦꯝꯄꯜ ꯕꯣꯔꯗꯅ ꯏꯔꯩꯕꯥꯛ ꯀꯟꯅꯕꯒꯤ ꯂꯥꯟꯐꯝ ꯑꯁꯤ ꯃꯔꯨ ꯑꯣꯏꯅ ꯂꯧꯕꯒ ꯂꯣꯏꯅꯅ ꯂꯩꯈꯤꯗ꯭ꯔꯕꯁꯤꯡꯒꯤ ꯊꯋꯥꯏꯁꯤꯡꯕꯨ ꯄꯨꯟꯅ ꯍꯩꯀꯠ ꯂꯩꯀꯠ ꯇꯝꯕ ꯑꯃꯗꯤ ꯆꯔꯥ ꯇꯝꯕ ꯂꯥꯛꯂꯤꯕ ꯂꯥꯟꯕꯟꯒꯤ ꯅꯣꯡꯃ ꯄꯥꯟꯕꯗꯒꯤ ꯍꯧꯔꯒ ꯀꯨꯝ ꯈꯨꯗꯤꯡꯒꯤ ꯂꯥꯡꯕꯟ ꯆꯔꯥ ꯇꯝꯕꯒꯤ ꯊꯧꯔꯝ ꯄꯥꯡꯊꯣꯛꯂꯒꯅꯤ ꯍꯥꯏꯅ LSTBꯒꯤ ꯃꯦꯝꯕꯔ ꯁꯦꯀ꯭ꯔꯦꯇꯔꯤ ꯃꯩꯁꯅꯥꯝ ꯁꯤꯕꯗꯠꯇ ꯂꯨꯋꯥꯡꯅ ꯂꯥꯎꯊꯣꯛꯈꯤꯕꯒ ꯂꯣꯏꯅꯅ ꯅꯨꯃꯤꯠ ꯑꯁꯤꯗ ꯂꯩꯈꯤꯗ꯭ꯔꯕꯁꯤꯡꯒꯤ ꯏꯃꯨꯡ ꯃꯅꯨꯡꯒꯤ ꯃꯤꯑꯣꯏꯁꯤꯡ ꯌꯥꯎꯅ ꯂꯩꯕꯥꯛ ꯃꯤꯌꯥꯝꯅ ꯁꯔꯨꯛ ꯌꯥꯕꯤꯔꯅꯕ ꯄꯥꯎꯖꯦꯜꯂꯛꯂꯤ꯫ ꯑꯩꯈꯣꯏ ꯂꯥꯏꯅꯤꯡꯊꯧ ꯁꯅꯥꯃꯍꯤ ꯇꯦꯝꯄꯜ ꯕꯣꯔꯗꯅ ꯋꯥꯔꯦꯞ ꯑꯃ ꯂꯧꯖꯔꯦ꯫ ꯃꯗꯨꯗꯤ ꯑꯩꯈꯣꯏꯒꯤ ꯍꯟꯗꯛꯀꯤ ꯏꯔꯩꯕꯥꯛ ꯏꯔꯝꯗꯝ ꯀꯟꯅꯕꯒꯤ ꯂꯥꯟꯐꯝꯗ ꯊꯋꯥꯏ ꯀꯠꯈꯤꯕ ꯑꯗꯨꯒꯨꯝꯕ ꯊꯋꯥꯏ ꯃꯤꯔꯦꯜꯁꯤꯡ ꯑꯗꯨꯗ ꯏꯀꯥꯏ ꯈꯨꯝꯅꯕ ꯎꯠꯄ, ꯃꯈꯣꯏꯒꯤ ꯃꯐꯝꯗ ꯍꯩꯀꯠ ꯂꯩꯀꯠ ꯇꯝꯕꯒꯤ ꯅꯨꯃꯤꯠ ꯑꯃ ꯑꯩꯈꯣꯏꯒꯤ ꯂꯥꯡꯕꯟꯒꯤ ꯏꯆꯥ ꯑꯅꯤꯁꯦ ꯌꯣꯛꯄ ꯉꯝꯅꯕ ꯂꯩꯔꯤꯕ ꯂꯩꯉꯥꯛꯀꯤ ꯑꯆꯧ ꯑꯁꯥꯡꯁꯤꯡꯅ ꯃꯇꯦꯡ ꯇꯧꯕꯤꯕ, ꯑꯗꯨꯒ ꯑꯊꯨꯕ ꯃꯇꯝꯗ ꯀꯨꯀꯤ ꯂꯥꯜꯍꯧꯕꯁꯤꯡꯁꯦ ꯇꯛꯈꯥꯏꯕꯁꯨ ꯄꯥꯝꯃꯦ꯫ ꯁꯤꯗꯒꯤꯗꯤ ꯍꯦꯟꯅ ꯀꯔꯤꯁꯨ ꯍꯥꯏꯅꯤꯡꯉꯥꯏ ꯂꯩꯇꯦ꯫ ꯂꯩꯈꯤꯗ꯭ꯔꯕ ꯅꯤꯉꯣꯝꯕꯝ ꯏꯕꯣꯝꯆꯥ ꯃꯩꯇꯩꯒꯤ ꯂꯣꯏꯅꯕꯤ ꯅꯤꯉꯣꯝꯕꯝ ꯑꯣꯡꯕꯤ ꯏꯆꯟ ꯂꯩꯃꯅ ꯂꯩꯍꯧꯔꯤꯕ ꯏꯃꯨꯡ ꯃꯅꯨꯡꯒꯤ ꯃꯇꯦꯡ ꯄꯥꯡꯕꯤꯅꯕ ꯃꯔꯤ ꯂꯩꯅꯕ ꯑꯣꯊꯣꯔꯤꯇꯤꯁꯤꯡꯒꯤ ꯃꯐꯝꯗ ꯍꯥꯏꯖꯔꯤ꯫ ꯂꯣꯏꯅꯅ ꯀꯨꯀꯤ ꯃꯤꯂꯤꯇꯦꯟꯠꯁꯤꯡꯕꯨ ꯇꯛꯊꯣꯛꯅꯕꯒꯤ ꯑꯄꯥꯝꯕ ꯐꯣꯡꯗꯣꯔꯛꯂꯤ꯫